ꯌꯥꯔꯤ ꯄꯣꯝꯕ, ꯌꯥꯔꯤ ꯏ ꯊꯣꯛꯄꯒꯤ ꯃꯔꯝ ꯑꯃꯁꯨꯡ ꯀꯃꯥꯏꯅ ꯐꯍꯟꯒꯅꯤ ꯍꯥꯏꯕ ꯍꯥꯏꯖꯒꯦ꯫ ꯌꯥꯔꯤ ꯄꯣꯝꯕꯒꯤ ꯃꯔꯝ ꯑꯍꯨꯝ ꯂꯩ꯫ ꯑꯍꯥꯟꯕꯗ ꯗꯦꯟꯇꯦꯜꯒꯤ ꯃꯔꯝ, ꯗꯦꯟꯇꯦꯜꯅ ꯃꯔꯝ ꯑꯣꯏꯔꯒ, ꯑꯅꯤꯁꯨꯕꯁꯤꯗꯅ ꯃꯦꯗꯤꯀꯦꯜ, ꯑꯗꯨꯒ ꯑꯍꯨꯝꯁꯨꯕꯁꯤꯗꯅ ꯗꯦꯟꯇꯦꯜ ꯄ꯭ꯂꯁ ꯃꯦꯗꯤꯀꯦꯜ ꯑꯅꯤꯁꯦ ꯄꯨꯜꯂꯒ ꯄ꯭ꯔꯣꯕ꯭ꯂꯦꯝ ꯑꯣꯏꯕ꯫ ꯑꯗꯒꯤ ꯉꯁꯤꯒꯤꯁꯤꯗꯤ ꯃꯦꯗꯤꯀꯦꯜꯅ ꯃꯔꯝ ꯑꯣꯏꯔꯒ, ꯃꯦꯗꯤꯀꯦꯜ ꯔꯤꯖꯟꯅ ꯃꯔꯝ ꯑꯣꯏꯔꯒ ꯌꯥꯔꯤ ꯄꯣꯝꯈꯠꯂꯛꯄꯒꯤ ꯃꯇꯥꯡꯗ ꯍꯥꯏꯖꯒꯦ꯫ ꯑꯍꯥꯟꯕꯗ ꯑꯩꯈꯣꯏꯒꯤ ꯍꯣꯔꯃꯣꯅꯦꯜ ꯆꯦꯟꯖꯦꯁ ꯂꯥꯛꯂꯕ ꯏꯁꯥꯗ, ꯃꯔꯨꯑꯣꯏꯅ ꯅꯨꯄꯤꯗ ꯍꯣꯔꯃꯣꯅꯦꯜ ꯆꯦꯟꯖꯦꯁꯁꯦ ꯄ꯭ꯔꯦꯒꯅꯦꯟꯁꯤ ꯑꯣꯏꯕ ꯌꯥꯏ, ꯃꯦꯟꯁꯇ꯭ꯔꯨꯑꯦꯁꯟ, ꯑꯗꯒꯤ ꯄ꯭ꯌꯨꯕꯔꯇꯤ ꯑꯣꯏꯕ ꯌꯥꯏ, ꯑꯗꯒꯤ ꯃꯦꯅꯣꯄꯣꯁ ꯑꯣꯏꯕ ꯌꯥꯏꯀꯣ꯫ ꯁꯤꯒꯤ ꯀꯟꯗꯤꯁꯟꯁꯤꯗ ꯌꯥꯔꯤ ꯌꯥꯈꯣꯡ ꯄꯣꯝꯕ, ꯌꯥꯔꯤ ꯌꯥꯈꯣꯡ ꯆꯦꯠꯇꯕ, ꯁꯤꯒꯨꯝꯕ ꯀꯟꯗꯤꯁꯟ ꯊꯣꯛꯍꯜꯂꯤ꯫ ꯑꯗꯒꯤ ꯑꯃꯅ ꯑꯩꯈꯣꯏꯒꯤ ꯚꯥꯏꯔꯦꯜ ꯏꯟꯐꯦꯛꯁꯟ, ꯐꯪꯒꯦꯜ ꯏꯟꯐꯦꯛꯁꯟꯒꯤ ꯀꯦꯁꯁꯤꯗꯁꯨ ꯍꯔꯄꯤꯁꯀꯨꯝꯕ, ꯑꯗꯒꯤꯗꯤ HIV ꯅꯥꯕ, ꯑꯗꯒꯤ ꯐꯪꯒꯦꯜ ꯏꯟꯐꯦꯛꯁꯟ, ꯑꯗꯨꯒꯨꯝꯕꯗꯁꯨ ꯌꯥꯔꯤ ꯄꯣꯝꯕꯒꯤ ꯄ꯭ꯔꯣꯕ꯭ꯂꯦꯝ ꯑꯁꯦ ꯂꯥꯛꯏ꯫ ꯑꯗꯒꯤ ꯑꯃꯅ ꯑꯩꯈꯣꯏꯒꯤ ꯃꯦꯗꯤꯀꯦꯁꯟꯁꯦ, ꯈꯨꯗꯝ ꯑꯣꯏꯅ ꯍꯥꯏꯔꯕꯗ ꯗꯥꯏꯂꯦꯟꯇꯤꯟ ꯃꯦꯗꯤꯀꯦꯁꯟ, ꯑꯩꯈꯣꯏꯒꯤ ꯁꯥꯔꯩ ꯍꯧꯕꯒꯤ ꯃꯦꯗꯤꯀꯦꯁꯟ ꯆꯥꯕꯁꯤꯗ ꯌꯥꯔꯤ ꯄꯣꯝꯈꯠꯄ, ꯁꯤꯒꯨꯝꯕꯁꯨ ꯊꯣꯛꯏ꯫ ꯑꯃꯅ ꯑꯩꯈꯣꯏꯒꯤ ꯀꯩꯅꯣ ꯋꯥꯠꯂꯕ, ꯅ꯭ꯌꯨꯇ꯭ꯔꯤꯌꯦꯟꯁ ꯋꯥꯠꯂꯕ, ꯚꯥꯏꯇꯥꯃꯤꯟ C, vitamin B, ꯃꯔꯨꯑꯣꯏꯅ ꯁꯤ ꯑꯅꯤꯁꯦ ꯋꯥꯠꯂꯒꯗꯤ ꯏꯁꯥꯗ ꯁꯤꯁꯨ ꯌꯥꯔꯤ ꯌꯥꯈꯣꯡ ꯄꯣꯝꯕ ꯆꯦꯠꯇꯕ ꯊꯣꯛꯍꯜꯂꯤ꯫ ꯑꯗꯒꯤ ꯑꯃꯅ ꯑꯩꯈꯣꯏꯒꯤ ꯕ꯭ꯂꯗ ꯀꯦꯟꯁꯔ ꯅꯥꯕ, ꯂ꯭ꯌꯨꯀꯦꯃꯤꯌꯥ ꯅꯥꯕ, ꯁꯤꯒꯤ ꯀꯟꯗꯤꯁꯟꯗꯁꯨ ꯌꯥꯔꯤ ꯄꯣꯝꯕꯒꯤ ꯀꯟꯗꯤꯁꯟ ꯊꯣꯛꯍꯜꯂꯤ꯫ ꯑꯗꯒꯤ ꯑꯃꯅ ꯑꯩꯈꯣꯏꯒꯤ ꯑꯟꯀꯟꯇ꯭ꯔꯣꯜ ꯗꯥꯏꯕꯦꯇꯤꯁ, ꯗꯥꯏꯕꯦꯇꯤꯁ ꯀꯟꯇ꯭ꯔꯣꯜ ꯇꯧꯕ ꯋꯥꯕ ꯉꯝꯗꯕ, ꯑꯁꯤꯗꯩꯁꯨ ꯌꯥꯔꯤꯗ ꯇꯥꯏꯅꯔꯛꯏ꯫ ꯃꯁꯤꯒꯤ ꯃꯌꯥꯝ ꯑꯁꯦ ꯀꯔꯝꯅ ꯐꯍꯟꯒꯅꯤ ꯍꯥꯏꯔꯒꯗꯤ, ꯏꯁꯥꯁꯦ ꯑꯩꯈꯣꯏꯒꯤ ꯅ꯭ꯌꯨꯇ꯭ꯔꯤꯌꯦꯟꯁꯁꯦ ꯋꯥꯠꯍꯟꯗꯕ, ꯅ꯭ꯌꯨꯇ꯭ꯔꯤꯌꯦꯟ ꯗꯤꯐꯤꯁꯦꯟꯁꯤꯁꯦ ꯂꯩꯍꯟꯗꯕ, ꯅ꯭ꯌꯨꯇ꯭ꯔꯤꯌꯦꯟꯁ ꯃꯔꯨꯑꯣꯏꯅ ꯚꯥꯏꯇꯥꯃꯤꯟ ꯗꯤꯐꯤꯁꯦꯟꯁꯤ, ꯚꯥꯏꯇꯥꯃꯤꯟ ꯃꯤꯅꯔꯦꯜꯁ ꯃꯔꯨꯑꯣꯏꯕ ꯗꯤꯐꯤꯁꯦꯟꯁꯤ ꯂꯩꯍꯟꯗꯕ, ꯑꯗꯨꯅ ꯃꯅꯥ ꯃꯁꯤꯡ ꯑꯗꯒꯤꯗꯤ ꯍꯩ ꯔꯥꯗꯣ ꯑꯗꯨꯗꯒꯤꯗꯤ ꯂꯧꯕ ꯅ꯭ꯌꯨꯇ꯭ꯔꯤꯌꯦꯟꯁꯁꯦ, ꯅꯠꯇ꯭ꯔꯒꯅ ꯁꯄ꯭ꯂꯤꯃꯦꯟꯗꯒꯤ ꯅ꯭ꯌꯨꯇ꯭ꯔꯤꯌꯦꯟꯁꯁꯦ ꯑꯣꯏꯅ ꯆꯥꯔꯒ ꯅ꯭ꯌꯨꯇ꯭ꯔꯤꯌꯦꯟꯁꯁꯦ ꯑꯣꯏꯅ ꯂꯧꯕ꯫ ꯑꯗꯨꯒ ꯏꯃ꯭ꯌꯨꯅꯤꯇꯤ, ꯏꯁꯥꯒꯤ ꯏꯃ꯭ꯌꯨꯅꯤꯇꯤꯁꯤꯁꯨ ꯕꯨꯁ ꯇꯧꯕ ꯆꯤꯟꯖꯥꯛ ꯆꯥꯕꯤꯕ, ꯃꯅꯥ ꯃꯁꯤꯡ, ꯏꯃ꯭ꯌꯨꯅꯤꯇꯤ ꯕꯨꯁ ꯇꯧꯕ, ꯍꯛꯆꯥꯡ ꯐꯅꯕ ꯁꯄ꯭ꯂꯤꯃꯦꯟꯒꯤ ꯊ꯭ꯔꯨꯗ ꯅꯠꯇ꯭ꯔꯒꯅ ꯆꯥꯅꯕ ꯆꯤꯟꯖꯥꯛꯀꯤ ꯊ꯭ꯔꯨꯗ꯫ ꯑꯗꯒꯤ ꯑꯃꯅ ꯑꯩꯈꯣꯏꯒꯤ ꯌꯥꯁꯦ ꯃꯣꯠꯂꯒꯗꯤ ꯁꯤꯒꯤ ꯃꯦꯗꯤꯀꯦꯜ ꯀꯟꯗꯤꯁꯟꯁꯦ ꯍꯦꯟꯅ ꯍꯦꯟꯖꯜꯂꯦ, ꯌꯥ ꯄꯣꯝꯕ ꯈꯣꯠꯄ, ꯌꯥ ꯏ ꯊꯣꯛꯄꯁꯦ꯫ ꯑꯗꯨꯅ ꯌꯥ ꯌꯥꯝ ꯂꯨꯅ ꯅꯥꯟꯅ ꯊꯝꯕꯁꯤꯁꯨ ꯌꯥꯝ ꯃꯔꯨ ꯑꯣꯏ꯫ ꯑꯗꯨꯒ ꯑꯃꯅ ꯃꯈꯣꯏꯒꯤ ꯍꯤꯗꯥꯛ ꯆꯥꯕꯗ ꯆꯥꯟꯅꯗꯕꯗꯣ ꯑꯗꯨꯒꯤ ꯁꯕꯁꯇꯤꯇ꯭ꯌꯨꯠ ꯑꯃ ꯆꯥꯅꯕ ꯑꯣꯏꯅ ꯁꯤꯟꯗꯣꯛꯄꯤꯕ, ꯑꯗꯒꯤꯗꯤ ꯏꯟꯐꯦꯛꯁꯟ ꯇꯧꯔꯦ, ꯏꯟꯐꯦꯛꯁꯟꯗꯨꯒꯤ ꯃꯦꯗꯤꯀꯦꯁꯟꯁꯨ ꯌꯥꯎꯅ ꯆꯥꯕ, ꯑꯗꯒꯤ ꯑꯇꯣꯞꯄ ꯑꯩꯈꯣꯏꯒꯤ ꯏꯁꯥꯒꯤ ꯏꯜꯅꯦꯁ, ꯀꯦꯟꯁꯔ ꯑꯣꯏꯒꯦꯔꯥ ꯅꯠꯇ꯭ꯔꯒ ꯗꯥꯏꯕꯦꯇꯤꯁ ꯑꯣꯏꯒꯦꯔꯥ, ꯑꯗꯨꯒꯤ ꯃꯦꯅꯦꯖꯃꯦꯟ ꯐꯖꯅ ꯇꯧꯕꯤꯕ, ꯑꯗꯨꯃꯥꯏꯅ ꯐꯖꯅ ꯆꯦꯛꯁꯤꯟꯅ ꯇꯧꯔꯒ ꯑꯩꯈꯣꯏꯒꯤ ꯌꯥꯔꯤ ꯄꯣꯝꯕ ꯍꯟꯊꯔꯛꯀꯅꯤ, ꯌꯥꯔꯤ ꯄꯣꯝꯕ ꯐꯔꯛꯀꯅꯤ꯫